ꯇꯤꯟꯕꯤꯔꯤꯕ ꯈꯥꯡꯃꯔꯥꯒꯤ ꯏꯆꯦ ꯏꯆꯟ ꯏꯆꯤꯟ ꯏꯅꯥꯎ ꯏꯃꯥ ꯏꯕꯦꯟ ꯃꯌꯥꯝ ꯄꯨꯝꯅꯃꯛꯄꯨ ꯂꯤꯛꯂꯝꯒꯤ ꯃꯥꯏꯀꯩꯗꯒꯤ ꯕꯤꯅꯥꯄꯨꯔ ꯁꯥꯕꯝꯅ ꯑꯍꯥꯟꯕꯗ ꯏꯀꯣꯡꯂꯣꯟꯅ ꯈꯨꯔꯨꯝꯖꯔꯤ ꯉꯁꯤ ꯂꯥꯛꯏꯕꯁꯦ ꯑꯩꯈꯣꯏꯒꯤ ꯂꯨꯞ ꯑꯍꯨꯝꯅ ꯄꯨꯟꯁꯤꯜꯂꯒ ꯇꯦꯡꯕꯥꯡꯕ ꯂꯥꯛꯆꯕꯅꯤ ꯃꯌꯥꯝꯒꯤ ꯑꯋꯥ ꯑꯅꯥ ꯇꯥꯔꯕ ꯏꯆꯤꯟ ꯏꯅꯥꯎ ꯏꯁꯤꯡ ꯏꯆꯥꯎꯅ ꯁꯣꯛꯈ꯭ꯔꯕ ꯌꯥꯝ ꯊꯤꯅ ꯁꯣꯛꯈ꯭ꯔꯕ ꯌꯨꯝ ꯈꯔꯗ ꯇꯦꯡꯕꯥꯡ ꯂꯥꯛꯄꯅꯤ ꯂꯨꯞꯁꯤꯡꯁꯦ ꯑꯩꯈꯣꯏꯒꯤ ꯂꯤꯛꯂꯝꯗ ꯃꯣꯏꯅ ꯍꯥꯏꯕꯤꯔꯛꯑꯦ ꯁꯨꯃꯥꯏꯅ ꯇꯧꯅ ꯂꯝ ꯂꯥꯞꯅ ꯂꯩꯔꯕꯅꯤ ꯃꯅꯤꯄꯨꯔꯗꯩꯗꯤ ꯂꯥꯛꯄ ꯉꯝꯗ꯭ꯔꯦ ꯍꯥꯏꯗꯅ ꯃꯤꯌꯥꯝꯒꯤ ꯇꯦꯡꯕꯥꯡ ꯂꯨꯞ ꯃꯅꯤꯄꯨꯔ ꯑꯗꯨꯒ RTC ꯅꯣꯔꯠ ꯏꯁ ꯏꯟꯗꯤꯌꯥ ꯑꯍꯨꯝꯁꯤꯅ ꯁꯤꯜꯂꯥꯡꯖꯕꯅꯤ ꯑꯗꯨꯒ ꯇꯦꯡꯕꯥꯡ ꯂꯨꯞꯅ ꯁꯦꯟꯒꯤ ꯃꯇꯦꯡ ꯇꯧꯕꯤꯔꯛꯑꯦ ꯑꯗꯨꯒ ꯆꯥꯅ ꯊꯛꯅꯕ ꯄꯣꯠꯂꯝꯁꯤꯡꯁꯤꯅ ꯍꯧꯖꯤꯛꯀꯤ RTC ꯅꯣꯔꯠ ꯏꯁ ꯏꯟꯗꯤꯌꯥꯁꯤꯅ ꯇꯧꯔꯦ ꯑꯗꯨꯒ ꯑꯩꯈꯣꯏꯒꯤ ꯂꯤꯛꯂꯝꯒꯤ ꯀꯥꯡꯕꯨ ꯑꯩꯈꯣꯏꯒꯤ ꯁꯤꯡꯖꯕꯣꯟꯒꯤ ꯏꯆꯤꯟ ꯏꯅꯥꯎ ꯃꯌꯥꯝ ꯄꯨꯝꯅꯃꯛꯁꯤꯅ ꯑꯩꯈꯣꯏꯒꯤ ꯃꯌꯥꯝꯁꯦ ꯑꯅꯤꯁꯨꯕ ꯔꯤꯂꯤꯞ ꯑꯣꯏꯅ ꯁꯤꯗ ꯂꯥꯛꯆꯕꯅꯤ ꯑꯩꯅ ꯃꯐꯝꯁꯤꯗ ꯑꯃꯨꯛꯇꯪ ꯆꯪꯉꯛꯀꯦ ꯁꯦꯟ ꯊꯨꯝ ꯌꯥꯝꯕꯗꯤ ꯅꯠꯇꯦ ꯑꯂꯤꯛꯄꯁꯤꯅ ꯈꯤꯇꯪ ꯁꯤꯜꯂꯒ ꯏꯆꯤꯟ ꯏꯅꯥꯎꯁꯤꯡꯁꯤꯗ ꯑꯋꯥꯕ ꯈꯤꯇꯪꯁꯨ ꯃꯇꯦꯡ ꯑꯣꯏꯒꯗ꯭ꯔꯥ ꯍꯥꯏꯗꯨꯅ ꯑꯩ ꯃꯐꯝꯁꯤꯗ ꯂꯥꯛꯄꯅꯤ ꯑꯗꯣ ꯃꯌꯥꯝꯅ ꯑꯩꯅ ꯉꯁꯤ ꯂꯤꯛꯂꯝꯅ ꯃꯌꯥꯝꯒꯤ ꯄꯥꯡꯕꯤꯔꯛꯄ ꯃꯌꯥꯝꯁꯤꯅ ꯑꯃꯨꯛ ꯃꯌꯥꯝ ꯑꯩꯈꯣꯏꯒꯤ ꯁꯦꯜ ꯂꯩꯕꯤꯔꯤꯕ ꯈꯨꯟꯁꯤꯗ ꯄꯥꯡꯕꯤꯔ ꯃꯇꯦꯡꯁꯤꯗ ꯂꯤꯛꯏ ꯖꯥꯃꯤ ꯊꯤꯗꯅ ꯅꯠꯇ꯭ꯔꯒ ꯌꯨꯝ ꯑꯋꯥꯠꯄ ꯂꯩꯍꯧꯔꯤ ꯍꯥꯏꯕꯒꯤ ꯅꯨꯡꯉꯥꯏꯇꯕ ꯇꯧꯕꯤꯔꯅꯨ ꯄꯤꯔꯤꯕ ꯈꯔꯁꯤꯅ ꯑꯋꯥꯕꯁꯤꯡꯒꯤ ꯃꯇꯦꯡꯅꯤ ꯈꯪꯕꯤꯔꯒ ꯍꯔꯥꯎ ꯍꯔꯥꯎꯅ ꯑꯩꯈꯣꯏꯕꯨꯁꯨ ꯃꯊꯪ ꯉꯝꯃꯒꯗꯤ ꯃꯊꯪ ꯆꯪꯉꯛꯀꯦ ꯌꯨꯝ ꯈꯨꯗꯤꯡꯃꯛꯇ ꯄꯤꯕ ꯉꯝꯕ ꯑꯣꯏꯖꯒꯦ ꯑꯁꯤ ꯍꯥꯏꯔꯒ ꯑꯩ ꯂꯣꯏꯁꯤꯟꯖꯔꯒꯦ 당전 무비 대비 무비라 미세 칼라가 아잔다오라네 아이오네 바이오라 당밤 꼼라 대비 소라이샘 포티마 대비 한정범 세타바티 대비 देवी नाइथेम पूर्णिमासी देवी कोंजम इबेतोन देवी जम माइजिन देवी सोदेला आइगा बो नचा सिंगा बोर पिउ नचा सिंगा मांदा बोर पिउ से से पोरमी छैन हिंगबाई जम चंद्रमुखी जमनी हमोलो शांति देवी रानी देवी पशलो हनुमम इसे लता नंगदी हाबरा ngasi ko Liklam group na akhoi mayam da ko haidi khunja siga awana taba mayam sida Liklam group tagi akhoi ngamjaba kharadang poraga akhoi mayam da yembi ko yembi ba tengbam gi ba se asi mayam bu aina ngamkhai leitana thagachari ado yamasu nungai jai